ꯑꯩꯈꯣꯏꯒꯤ ꯃꯌꯥꯝꯒꯤ, ꯑꯩꯈꯣꯏꯒꯤ ꯀꯪꯂꯩꯄꯥꯛꯀꯤ ꯃꯃꯣꯝ ꯏꯆꯥ ꯂꯤꯁꯤꯄ꯭ꯔꯤꯌꯥꯅ ꯑꯣꯖꯥꯒꯤꯗꯃꯛꯇ ꯃꯣꯕꯥꯏꯜ ꯐꯣꯟ, ꯑꯣꯖꯥꯅ ꯄꯥꯏꯕ ꯃꯣꯕꯥꯏꯜ ꯐꯣꯟꯗꯣ ꯅꯍꯥꯟꯒꯤꯗꯣ ꯌꯦꯡꯕ ꯌꯥꯝ ꯅꯨꯡꯉꯥꯏꯇꯦꯅ ꯂꯤꯁꯤꯄ꯭ꯔꯤꯌꯥꯅ ꯄꯤꯕꯤꯕꯅꯦ꯫ ꯑꯣꯖꯥꯗ ꯈꯨꯠꯁꯤꯟꯅꯖꯔꯤ꯫ ꯑꯣꯖꯥ ꯑꯝꯇ ꯌꯦꯡꯕꯤꯌꯨꯅꯦ꯫ ꯑꯣꯖꯥ ꯐꯖꯔꯕ ꯌꯦꯡꯕꯤꯌꯨ ꯃꯣꯕꯥꯏꯜ ꯐꯣꯟꯗꯣ꯫ ꯐꯣꯟ ꯃꯆꯥ ꯄꯥꯏ ꯍꯥꯏꯗꯤ ꯄꯥꯛ ꯄꯥꯏꯔꯦ꯫ ꯑꯣꯖꯥꯒꯤꯗꯃꯛꯇ ꯄꯤꯕꯤꯕ ꯀꯩ, ꯑꯣꯖꯥ ꯀꯩ ꯐꯥꯎꯕꯤꯒꯦ? ꯀꯩ ꯍꯥꯏꯅꯤꯡꯒꯦ ꯑꯣꯖꯥ? ꯈꯔ ꯍꯥꯏꯕꯤꯌꯨ꯫ ꯑꯣꯖꯥꯒꯤ ꯐꯣꯟ꯫ ꯌꯥꯝ ꯅꯥꯟꯒꯅꯤ ꯁꯤꯗꯤ꯫ ꯃꯁꯥ ꯌꯥꯝ ꯅꯥꯜꯂꯦ, ꯐꯖꯩꯌꯦ ꯃꯆꯨꯁꯦ꯫ ꯂꯥꯚꯦꯟꯗꯔꯅꯦ꯫ ꯑꯣꯖꯥꯒꯤ ꯈꯔ ꯀꯩꯀꯩ ꯍꯥꯏꯅꯤꯡꯕ ꯈꯔ ꯍꯥꯏꯕꯤꯌꯨ꯫ ꯍꯔꯥꯎ ꯐꯣꯡꯗꯣꯛꯄ ꯑꯣꯏꯅ꯫ ꯀꯀꯥꯒꯤꯅꯦꯅ ꯐꯖꯅ ꯄꯤꯔꯛꯏꯃꯤꯅ ꯅꯆꯥꯅꯨꯄꯤꯗꯨꯗ ꯍꯔꯥꯎꯅ ꯄꯤꯔꯛꯄꯗꯣ ꯐꯖꯅ ꯄꯤꯈ꯭ꯔꯣ꯫ ꯄꯦꯜꯂꯦ, ꯄꯦꯜꯂꯦ꯫ ꯏꯆꯥ, ꯃꯄꯥꯗꯩꯁꯨ ꯑꯩꯅ ꯆꯍꯤ ꯍꯥꯜꯂꯦꯀꯣ꯫ ꯑꯗ ꯏꯆꯥꯅ ꯁꯨꯃꯥꯏꯅ ꯑꯩꯒꯤ ꯑꯋꯥꯠꯄ ꯎꯕꯗ ꯇꯧꯔꯤꯁꯦ꯫ ꯑꯩꯁꯦ, ꯑꯩꯒꯤ ꯏꯆꯥ, ꯏꯌꯥꯝꯕꯒꯤ ꯃꯆꯥ ꯏꯆꯥꯅꯨꯄꯤ ꯑꯩꯗꯤ ꯂꯩꯔꯝꯕꯅꯦ꯫ ꯃꯥꯡꯈ꯭ꯔꯕ ꯏꯆꯥ ꯊꯣꯛꯂꯦ ꯑꯩꯒꯤ ꯃꯥꯏ ꯀꯀꯥ ꯑꯩꯒꯤ ꯃꯥꯡꯈ꯭ꯔꯕ ꯏꯆꯥꯗꯣ꯫ ꯉꯁꯤꯗꯤ ꯏꯆꯥ ꯃꯤꯒꯤ ꯃꯆꯥ ꯑꯣꯏꯔꯁꯨ, ꯃꯤꯒꯤ ꯃꯆꯥ ꯑꯣꯏꯔꯁꯨ ꯑꯩꯕꯨ ꯅꯤꯡꯕ ꯏꯆꯥ ꯊꯣꯛꯂꯦ꯫ ꯑꯩ ꯄꯦꯜꯂꯦ꯫ ꯑꯩ ꯀꯀꯥ ꯀꯧꯔꯝꯕꯗꯣ ꯎꯕꯗ ꯇꯥꯗꯕ ꯀꯨꯏꯔꯦ꯫ ꯀꯀꯥ ꯀꯧꯔꯦ꯫ ꯑꯩ ꯏꯆꯥꯅꯨꯄꯤꯒ ꯆꯥꯎꯕꯁꯨ ꯆꯥꯎꯔꯦ ꯃꯥꯁꯦ꯫ ꯑꯩꯅ ꯌꯦꯡꯕꯗ ꯑꯩ ꯏꯆꯥꯗ ꯑꯩꯒꯤ ꯃꯥꯡꯉꯤꯕ ꯏꯆꯥꯗꯣ ꯎꯁꯤꯜꯂꯦ꯫ ꯑꯩꯕꯨ ꯀꯀꯥ ꯀꯧꯔꯝꯕ ꯀꯧꯏꯗꯣ ꯀꯨꯏꯔꯕꯅꯦ꯫ ꯉꯁꯤ ꯀꯧꯔꯦ꯫ ꯀꯧꯔꯦ꯫ ꯑꯗꯨꯗ ꯅꯪꯒꯤ ꯅꯆꯥꯅ ꯃꯥꯟꯅꯩꯕ ꯑꯩꯕꯨ꯫ ꯂꯤꯁꯤꯄ꯭ꯔꯤꯌꯥꯁꯦ ꯑꯇꯩ ꯅꯠꯂꯝꯗ꯭ꯔꯦ, ꯑꯩꯒꯤ ꯏꯆꯥ ꯆꯅꯨꯔꯥ꯫ ꯃꯩꯇꯩ ꯆꯅꯨ, ꯅꯪ ꯑꯩ ꯏꯆꯥ꯫ ꯑꯩꯅ ꯚꯣꯠꯁꯦ ꯑꯩꯒꯤ ꯄꯨꯟꯁꯤ ꯂꯣꯏꯔꯀꯥꯟꯗ ꯏꯆꯥ ꯂꯤꯁꯤꯄ꯭ꯔꯤꯌꯥꯁꯤꯅ ꯑꯩꯒꯤ ꯑꯄꯥꯝꯕ ꯀꯦꯟꯗꯤꯗꯦꯠ ꯑꯣꯏꯅ ꯂꯦꯞꯄꯤꯌꯨ꯫ ꯑꯩ ꯃꯅꯤꯄꯨꯔ ꯃꯩꯇꯩ, ꯃꯅꯤꯄꯨꯔꯁꯤ ꯖꯥꯇꯤ ꯀꯌꯥꯅ ꯈꯨꯂꯤꯡꯕꯅꯤ, ꯅꯥꯒꯥ, ꯀꯨꯀꯤ, ꯄꯥꯡꯒꯜ, ꯃꯩꯇꯩ ꯅꯥꯏꯗꯅ ꯄꯨꯟꯅꯒꯤ ꯃꯅꯤꯄꯨꯔꯒꯤ ꯁꯛꯇꯝ ꯉꯥꯛꯄ ꯉꯝꯕ ꯑꯗꯨꯒꯨꯝꯕ ꯄ꯭ꯔꯖꯥꯒꯤ ꯃꯤꯍꯨꯠ ꯑꯣꯏꯅ ꯏꯆꯥꯅ ꯑꯣꯏꯔꯛꯎꯀꯣ꯫ ꯅꯪꯒꯤ ꯃꯇꯨꯡꯗ ꯑꯩꯒꯤ ꯍꯧꯔꯛꯏꯕ ꯏꯆꯥꯁꯤꯡꯁꯦ ꯔꯥꯖꯅꯤꯇꯤ ꯆꯪꯍꯟꯅꯤꯀꯣ꯫ ꯌꯥꯏꯀꯣ?